ꯆꯍꯤ ꯈꯨꯗꯤꯡꯒꯤ ꯁꯣꯛ 1994ꯗꯒꯤ ꯂꯦꯞꯇꯅ ꯇꯔꯄꯣꯟ ꯀꯠꯄꯒꯤ ꯊꯧꯔꯝ ꯑꯁꯦ ꯄꯥꯡꯊꯣꯛꯄꯅꯤ꯫ ꯉꯁꯤꯒꯤꯁꯤꯅ 32ꯅꯤ꯫ ꯏꯍꯥꯟ ꯍꯥꯟꯕ ꯇꯔꯄꯣꯟ ꯀꯠꯈꯤꯕꯁꯦ ꯃꯐꯝ ꯑꯁꯤꯃꯛꯇꯗꯅꯤ, ꯁꯣꯛ 1994ꯗ꯫ ꯃꯇꯝꯗꯨꯗ ꯂꯥꯏꯑꯣꯏꯈ꯭ꯔꯕ ꯍꯥꯟꯅꯒꯤ ꯃꯤꯅꯤꯁꯇꯔ ꯃꯣꯏꯔꯥꯡꯊꯦꯝ ꯏꯕꯣꯇꯣꯝꯕꯤ, ꯑꯗꯨꯒ ꯄꯗꯃ ꯁ꯭ꯔꯤ ꯑꯦꯋꯥꯔꯗꯤ ꯑꯣꯏꯕꯤ ꯁ꯭ꯔꯤꯃꯇꯤ ꯏꯕꯦꯅꯤ ꯈꯣꯡꯖꯣꯝ ꯄꯔꯕ ꯁꯛꯄꯁꯤꯅ ꯃꯐꯝꯁꯤꯗꯩꯁꯤꯗ ꯏꯍꯥꯟ ꯍꯥꯟꯅ ꯍꯧꯗꯣꯛꯈꯤꯕꯅꯤ꯫ ꯁꯣꯛ 1995ꯗꯒꯤꯗꯤ ꯈꯣꯡꯖꯣꯝꯒꯤ ꯋꯥꯔ ꯃꯦꯃꯣꯔꯤꯌꯦꯜ ꯀꯝꯄ꯭ꯂꯦꯛꯁꯇ ꯂꯦꯞꯇꯅ ꯂꯤꯁꯥꯡꯁꯤꯠꯅ ꯑꯩꯈꯣꯏ ꯇꯔꯄꯣꯟꯁꯦ ꯀꯠꯄ ꯍꯧꯕꯅꯤ꯫ ꯑꯗꯨꯕꯨ ꯂꯥꯏꯕꯛ ꯊꯤꯕꯗꯤ ꯁꯣꯛ 2022ꯗ ꯃꯅꯤꯄꯨꯔ ꯁꯔꯀꯥꯔꯅ ꯑꯌꯥꯕ ꯄꯤꯗꯅ ꯑꯩꯈꯣꯏ ꯇꯔꯄꯣꯟ ꯀꯠꯐꯝꯁꯦ ꯁꯤꯗ ꯀꯠꯄ ꯌꯥꯔꯣꯏ ꯍꯥꯏꯅ ꯑꯣꯔꯗꯔꯁꯦ ꯊꯣꯛꯇꯅ ꯑꯩꯈꯣꯏ ꯄꯥꯔꯃꯤꯁꯟ ꯄꯤꯗ꯭ꯔꯦ꯫ ꯃꯗꯨꯗꯒꯤ ꯑꯩꯈꯣꯏꯗꯤ ꯏꯄꯥ ꯏꯄꯨꯒꯤꯗꯃꯛꯇ ꯇꯔꯄꯣꯟ ꯀꯠꯇꯕ ꯌꯥꯗꯦ ꯍꯥꯏꯗꯅ ꯀꯣꯏꯊꯤ ꯊꯤꯔꯛꯄꯗ ꯍꯥꯏꯔꯤꯕ ꯍꯥꯟꯅ ꯀꯠꯄ ꯍꯧꯈꯤꯕ ꯃꯐꯝꯁꯤꯗꯩꯁꯤꯗ ꯁꯣꯛ 2023ꯅꯦ, 24ꯅꯦ, ꯍꯟꯗꯛꯀꯤ 25ꯁꯤꯅꯦ ꯂꯦꯞꯇꯅ ꯆꯠꯊꯔꯒ ꯉꯁꯤ 32 ꯁꯨꯕꯗꯨꯅꯤ꯫ ꯑꯩꯅ ꯃꯅꯤꯄꯨꯔꯒꯤ ꯄ꯭ꯔꯖꯥ ꯃꯤꯌꯥꯝꯗ ꯈꯣꯡꯖꯣꯝ ꯋꯥꯔ ꯃꯦꯃꯣꯔꯤꯌꯦꯜ ꯇ꯭ꯔꯁꯇꯒꯤ ꯄꯤꯖꯅꯤꯡꯕ ꯄꯥꯎꯖꯦꯜꯗꯤ ꯃꯔꯩꯄꯥꯛ ꯃꯖꯥꯇꯤꯒꯤꯗꯃꯛꯇ ꯊꯋꯥꯏ ꯊꯥꯕ ꯀꯌꯥ ꯑꯃ ꯉꯝꯃꯦ꯫ ꯍꯧꯈꯤꯕ ꯏꯄꯥ ꯏꯄꯨꯁꯤꯡꯁꯤꯅ, ꯄꯥꯎꯅꯥ ꯕ꯭ꯔꯖꯕꯥꯁꯤꯅ ꯃꯔꯩꯄꯥꯛ ꯃꯖꯥꯇꯤꯒꯤꯗꯃꯛꯇ ꯊꯋꯥꯏ ꯊꯥꯕ ꯉꯝꯃꯦ꯫ ꯑꯗꯨ ꯑꯩꯈꯣꯏ ꯉꯁꯤꯒꯤ ꯃꯅꯤꯄꯨꯔꯒꯤ ꯂꯨꯆꯤꯡꯕꯁꯤꯡꯅ ꯐꯝ ꯊꯥꯗꯣꯛꯄ ꯉꯝꯗꯦ꯫ ꯈꯦꯠꯅꯔꯤꯕꯁꯦ ꯃꯗꯨꯅ ꯃꯔꯝ ꯑꯣꯏꯔꯒ ꯑꯩꯈꯣꯏ ꯋꯥꯔꯤꯕꯅꯤ꯫ ꯑꯩꯈꯣꯏꯅ ꯌꯥꯝ ꯆꯥꯔꯖ ꯇꯧꯕꯒꯤ ꯋꯥꯐꯝ ꯅꯠꯇꯅ ꯃꯊꯧꯅꯥ ꯃꯔꯤꯡꯖꯦꯜ, ꯏꯄꯥ ꯏꯄꯨꯅ ꯆꯦꯜꯂꯝꯕ ꯒꯨꯟ ꯑꯗꯣ ꯃꯗꯨ ꯆꯦꯟꯗꯕꯗꯒꯤ ꯉꯁꯤ ꯃꯅꯤꯄꯨꯔꯗ ꯍꯥꯍꯥꯀꯥꯔ ꯑꯣꯏꯗꯅ ꯂꯩꯄꯥꯛ ꯑꯁꯤꯗ ꯄꯣꯛꯆꯔꯒ, ꯂꯩꯄꯥꯛ ꯑꯁꯤꯗ ꯍꯤꯡꯖꯔꯒ ꯃꯅꯤꯄꯨꯔꯒꯤ ꯖꯒꯥ ꯄꯨꯝꯅꯃꯛ ꯆꯠꯄ ꯉꯝꯗꯕ ꯍꯥꯏꯕꯁꯦ ꯑꯩꯈꯣꯏꯒꯤ ꯂꯩꯉꯥꯛꯂꯣꯟꯒꯤ ꯂꯨꯆꯤꯡꯕꯁꯤꯡꯒꯤ ꯈ꯭ꯋꯥꯏꯗꯒꯤ ꯏꯀꯥꯏꯅꯤꯡꯉꯥꯏ ꯑꯣꯏꯕ ꯑꯃꯅꯤ꯫ ꯈꯣꯡꯖꯣꯝ ꯇꯔꯄꯣꯟ ꯍꯥꯏꯕꯁꯦ ꯌꯥꯝ ꯆꯥꯎꯊꯣꯛꯆꯅꯤꯡꯉꯥꯏꯅꯤ꯫ ꯃꯁꯤ ꯏꯄꯥ ꯏꯄꯨꯁꯤꯡꯅ ꯆꯠꯅꯔꯝꯕ ꯆꯍꯤ ꯑꯃꯗ ꯇꯔꯄꯣꯟ ꯀꯠꯂꯕꯗꯤ ꯅꯣꯡꯉꯥꯈ꯭ꯔꯕ ꯊꯋꯥꯏꯁꯤꯡ ꯑꯗꯨꯅ ꯆꯍꯤ ꯑꯃꯒꯤ ꯑꯔꯥꯝ ꯈꯧꯔꯥꯡꯕꯁꯦ ꯀꯣꯛꯏ ꯍꯥꯏꯕ ꯊꯥꯖꯅꯕ ꯑꯗꯨꯗ ꯌꯨꯝꯐꯝ ꯑꯣꯏꯔꯒ ꯑꯁꯤꯒꯨꯝꯕ ꯁꯦꯡꯂꯕ ꯃꯐꯝ ꯑꯃ ꯊꯤꯔꯛꯄꯗ ꯈꯣꯡꯖꯣꯝ ꯇꯤꯔꯊꯅ ꯑꯆꯨꯝꯕ ꯑꯁꯦꯡꯕ ꯃꯐꯝ ꯑꯣꯏꯒꯅꯤꯅ ꯈꯟꯗꯅ ꯑꯁꯤꯒꯨꯝꯕ ꯃꯐꯝ ꯑꯁꯤꯗ ꯇꯔꯄꯣꯟ ꯀꯠꯄꯁꯦ ꯄꯥꯡꯊꯣꯛꯆꯕꯅꯤ꯫ ꯆꯍꯤ ꯆꯨꯞꯄ ꯂꯦꯞꯇꯅ ꯄꯥꯡꯊꯣꯛꯆꯒꯅꯤ ꯍꯥꯏꯕꯁꯦ ꯑꯩꯍꯥꯛ ꯑꯁꯨꯝꯅ ꯊꯝꯖꯅꯤꯡꯏ꯫